ꯀꯩꯗꯧ ꯍꯥꯏꯕꯒꯦ? ꯅꯪꯒꯤ ꯅꯨꯡꯁꯤꯕ ꯐꯪꯅꯕꯒꯤꯗꯃꯛ ꯊꯨꯟꯁꯦ ꯌꯣꯟꯈꯠꯂ ꯇꯨꯔꯦꯟꯁꯦ ꯆꯣꯡꯊꯈꯣꯔꯥ? ꯑꯩꯒꯤꯗꯃꯛ ꯊꯋꯥꯏ ꯊꯥꯕꯤꯕ ꯉꯝꯒꯗ꯭ꯔꯥ? ꯃꯗꯨꯗꯤ ꯏꯕꯦꯝꯃ ꯊꯤꯔꯥꯏꯅꯤ꯫ ꯍꯥꯏꯖꯔꯤꯕ ꯋꯥꯁꯤ ꯊꯥꯖꯕꯤꯔꯝꯃꯣꯏ ꯅꯠꯇ꯭ꯔꯥ? ꯌꯦꯡꯉꯨ, ꯍꯧꯖꯤꯛꯃꯛ ꯆꯣꯡꯊꯈꯤ ꯌꯦꯡꯉꯨ꯫ ꯔꯕꯤꯀꯥꯟꯇ! ꯀꯩꯅꯣ ꯅꯪ ꯄꯥꯝꯃꯤꯁꯦ? ꯑꯩꯒꯤ ꯑꯄꯥꯝꯕ ꯊꯨꯟ ꯌꯣꯟꯈꯠꯂ ꯇꯨꯔꯦꯟꯁꯦ ꯆꯣꯡꯊꯈꯤꯕꯅꯤ꯫ ꯑꯃꯠꯇ ꯎꯗꯤꯌꯦ꯫ ꯀꯅꯥꯒꯤ ꯇꯨꯇꯦꯜ ꯀꯩꯀꯩ ꯌꯥꯝ ꯂꯩꯗ? ꯑꯁ, ꯑꯁ, ꯆꯠꯂꯣꯁꯦ, ꯌꯦꯡꯗꯦ, ꯆꯠꯂꯣꯁꯦ, ꯑꯝꯇ ꯁꯦ, ꯑꯁ꯭ꯋꯥꯏꯗ ꯑꯝꯇ ꯁꯦ꯫ ꯅꯣꯏ ꯎꯕ ꯇꯤꯂꯥꯏꯈꯨꯝꯕꯤ ꯆꯨꯏꯌꯦꯕ꯫ ꯅꯪꯒꯨꯝꯕ ꯑꯩꯉꯣꯟꯗ ꯍꯥꯏꯕ꯭ꯔꯣ? ꯍꯥ? ꯁꯦꯒꯥꯛꯇ ꯂꯩꯕ ꯇꯤꯟ ꯐꯥꯎꯕ ꯍꯥꯠꯄ ꯉꯝꯗꯕꯤ ꯅꯪꯅ ꯑꯩꯉꯣꯟꯗ ꯑꯗꯨꯃꯥꯏꯅ ꯎꯁꯤꯠꯇꯕ ꯌꯥꯕ꯭ꯔꯣ? ꯍꯥ? ꯆꯠꯂꯣ! ꯚꯥꯏꯔꯦꯜ ꯆꯠꯂꯤꯕ ꯅꯨꯄꯥ ꯃꯆꯥꯁꯤꯡ, ꯅꯨꯄꯤ ꯃꯆꯥꯁꯤꯡ꯫ ꯂꯤꯔꯤ ꯂꯤꯔꯤ ꯍꯨꯝꯕ ꯃꯥꯂꯪꯕꯣ, ꯅꯤꯉꯣꯜ ꯁꯝꯂꯥꯡꯁꯦ ꯍꯨꯝ ꯍꯨꯝ ꯍꯨꯝꯗꯣꯛꯄꯤꯔꯦ꯫ ꯑꯣ! ꯑꯩꯈꯣꯏ ꯇꯧꯔꯤꯁꯦ ꯐꯤꯂꯝꯒꯤꯅꯤ ꯀꯣ, ꯁꯔꯀꯁꯀꯤ ꯅꯠꯇꯦ꯫ ꯅꯠꯇꯦ, ꯅꯪꯕꯨ ꯅꯁꯛꯇꯨ ꯃꯤꯡꯁꯦꯟꯗ ꯌꯦꯡꯗ꯭ꯔꯣ? ꯍꯥ? ꯆꯠꯂꯨ, ꯆꯠꯂꯨ, ꯁꯔꯀꯁ ꯃꯐꯝ ꯆꯠꯂꯨ꯫ ꯑꯩꯈꯣꯏ ꯇꯧꯔꯤꯁꯦ ꯐꯤꯂꯝꯒꯤꯅꯤ ꯀꯣ꯫ ꯑꯗꯨꯕꯨꯗꯤ ꯁꯔꯀꯁ ꯅꯠꯇꯦ ꯍꯥꯏꯕꯗꯤ ꯑꯩꯁꯨ ꯈꯪꯉꯤꯅ꯫ ꯅꯪꯒꯤ ꯐꯤꯂꯝꯒꯤ ꯃꯤ ꯀꯧꯕꯅꯦ ꯍꯥꯏꯕꯁꯤ ꯑꯩꯁꯨ ꯈꯪꯉꯤꯅ꯫ ꯑꯩꯁꯨ ꯀꯩꯁꯨ ꯌꯥꯎꯖꯅꯤꯡꯗꯤꯌꯦ꯫ ꯃꯈꯣꯏ ꯃꯌꯥꯝꯅ ꯌꯥꯎ ꯌꯥꯎ ꯍꯥꯏꯕꯗꯨꯗ ꯁꯨꯝ ꯌꯥꯎꯕꯤꯕ ꯋꯥꯅꯦ꯫ ꯈꯪꯉꯦꯗꯅ? Stupid! Nonsense! ꯃꯤ ꯎꯁꯤꯠꯇꯕ ꯁꯥꯗꯅ꯫ ꯐꯨ! ꯑꯩꯕꯨ ꯄꯦꯟꯅ ꯐꯨꯑꯣ! ꯑꯩꯅ ꯃꯌꯥꯝꯒꯤ ꯐꯨꯐꯝꯅꯦ꯫ ꯄꯦꯟꯅꯕ ꯐꯨꯑꯣ! ꯃꯌꯥꯝꯒꯤ ꯃꯤꯅꯣꯛ ꯃꯤꯆꯩ ꯇꯥꯕꯅ ꯑꯩꯒꯤ ꯁꯔꯨꯛꯅꯦ꯫ ꯐꯨꯑꯣ! ꯆꯩꯌꯨ ꯉꯥꯡꯉꯣ! ꯂꯨꯄꯥ ꯂꯥꯈ 5ꯃꯨꯛꯀꯤ ꯀꯦꯁꯅꯤꯅ ꯑꯩꯒꯤ ꯐꯤꯗꯤ ꯈꯤꯇꯪꯗꯤ ꯆꯥꯎ ꯇꯥꯏ꯫ ꯐꯔꯁꯨ ꯐꯠꯇ꯭ꯔꯁꯨ ꯀꯥꯔ ꯇꯣꯡꯉꯤꯕ ꯈꯨꯔꯥꯅꯤ꯫ ꯃꯥꯟ ꯆꯥꯡ ꯈꯔꯗꯤ ꯌꯣꯟꯕ ꯇꯥꯕꯅꯤ꯫ ꯑꯦ ꯏꯕꯨꯡꯉꯣ, ꯑꯩꯒꯤ ꯃꯥꯟ ꯆꯥꯡ ꯌꯣꯟꯅꯤꯡꯉꯥꯏ ꯀꯔꯤꯝꯇ ꯂꯩꯇꯦ꯫ ꯑꯩꯒꯤꯕꯨ ꯀꯥꯔꯗꯨꯝ ꯈꯛꯇꯅꯤ꯫ ꯃꯗꯨꯁꯨ ꯍꯥꯎꯁꯤꯗ ꯐꯥꯎꯕꯅꯤ꯫ ꯑꯦ, ꯀꯥꯔꯗꯨꯒꯤ ꯑꯣꯏꯔꯗꯤ ꯌꯣꯜꯂꯨꯔꯅꯨ꯫ ꯑꯩ ꯀꯥꯔꯗꯨꯅ ꯍꯦꯟꯅ ꯄꯥꯝꯖꯔꯦ꯫ ꯍꯥ? ꯀꯥꯔꯗꯨꯒꯤ ꯀꯦꯁꯀꯤꯅꯤꯅꯦ ꯑꯩꯅ ꯂꯥꯛꯂꯤꯕꯁꯦ꯫ ꯍꯣꯏꯃꯤ, ꯀꯦꯁꯇꯨꯕꯨꯗꯤ ꯑꯩꯅ ꯉꯝꯅꯕ ꯊꯦꯡꯅꯔꯒꯦꯕ꯫ ꯀꯥꯔꯗꯣ ꯑꯩꯉꯣꯟꯗ ꯄꯤꯔꯣ꯫ ꯀꯔꯤꯅꯣ ꯑꯩꯅ ꯂꯣꯏꯅ ꯂꯧꯔꯣꯏ ꯀꯩꯅꯣ? ꯄꯩꯁꯥ ꯈꯔꯗꯤ ꯑꯩꯁꯨ ꯍꯟꯖꯤꯜꯂꯛꯀꯅꯤꯗꯅ꯫ ꯄꯩꯁꯥ ꯍꯟꯖꯤꯜꯂꯛꯀꯗꯣꯔꯤꯕ? ꯀꯦꯁꯁꯨ ꯂꯦꯞꯄꯤꯗꯣꯏꯕ꯫ ꯄꯤꯕꯗꯤ ꯌꯥꯔꯅꯤꯁꯦ꯫ ꯑꯗꯨꯗ ꯀꯥꯔꯗꯨ꯫ ꯀꯥꯔꯗꯨ ꯀꯩꯗꯧꯔꯒꯦ? ꯄꯥꯈꯪ ꯃꯆꯥꯗꯨꯒ ꯊꯦꯡꯖꯤꯟꯅꯕꯗꯀꯣ꯫ ꯃꯃꯥꯡ ꯒ꯭ꯂꯥꯁꯇꯨ ꯂꯣꯏ ꯀꯥꯏꯈ꯭ꯔꯕꯣ? ꯅꯠꯇꯦꯗ꯫ ꯂꯩꯀꯥꯏ ꯃꯌꯥꯝ ꯍꯧꯔꯛꯂꯒ ꯀꯥꯔꯗꯨ ꯃꯩ ꯊꯥꯗꯣꯛꯄꯩ ꯋꯥꯅꯦꯃꯤ꯫ ꯑꯁ, ꯄꯤꯛꯆꯔ ꯃꯈꯣꯟ ꯊꯣꯛꯄ ꯂꯩꯌꯦ꯫ ꯑꯣ, ꯌꯦꯡꯉꯁꯤ, ꯌꯦꯡꯉꯁꯤ꯫ ꯍꯣꯏ, ꯁꯦ꯫ ꯎꯗꯕ ꯅꯠꯇ꯭ꯔꯣ? It's okay. ꯑꯦ, ꯇꯇꯨꯁꯤꯗꯤ ꯈꯪꯉꯤ꯫ ꯑꯦꯜꯕꯝꯕꯨ ꯁꯨꯇꯤꯡ ꯍꯩ! ꯍꯩ! ꯂꯣꯏꯕꯅ ꯍꯩ! ꯋꯥꯏꯕꯨ ꯁꯪꯉꯦ ꯍꯩ! ꯑꯣ, ꯑꯩꯈꯣꯏꯗꯤ ꯍꯩ! ꯋꯦꯗꯔꯒꯤ ꯔꯤꯄꯣꯔꯠ ꯍꯩ! ꯐꯠꯇꯕꯅ ꯍꯩ! ꯌꯨꯝꯗ ꯍꯜꯂ ꯍꯩ! ꯇꯨꯝꯃꯁꯤ ꯍꯩ! ꯑꯥꯖꯒꯤ ꯃꯍꯤꯡ ꯍꯦꯛ ꯃꯥꯜꯂꯤ꯫ ꯌꯥꯝ ꯆꯥꯛꯑꯦ꯫ ꯅꯠꯇꯦ, ꯅꯪꯒꯤꯗꯨꯕꯨ ꯊꯕꯥꯇꯣꯟꯒ ꯁꯥꯖꯔꯤꯔꯣ? ꯆꯠꯂꯍꯦ! ꯅꯪ ꯊꯕꯥꯇꯣꯟꯒꯗꯨꯗꯤ ꯍꯥꯏꯔꯛꯀꯅꯣ꯫ ꯅꯨꯄꯥ ꯑꯅꯤꯗ ꯂꯩꯕꯤꯗꯨꯔꯣ? ꯐꯔꯕꯅꯤ, ꯐꯔꯕꯅꯤ, ꯑꯗꯨ ꯐꯔꯕꯅꯤ꯫ ꯁꯅꯥꯒꯤ ꯇꯥꯡꯕꯟꯗ ꯐꯝꯂꯕꯤ ꯑꯩꯕꯨ ꯅꯨꯃꯤꯠ ꯂꯩꯗꯧꯅ ꯐꯥꯒꯤ ꯐꯥꯒꯤꯗꯒꯤ ꯊꯥꯡꯒꯤ ꯃꯌꯥ ꯊꯥꯡꯅꯤꯡꯀꯣꯛ ꯆꯥꯔꯛꯀꯅꯤꯅ꯫ ꯅꯪ ꯑꯩꯒ ꯂꯨꯍꯣꯡꯒꯗꯕ ꯀꯅꯥꯅꯣ ꯈꯪꯅꯤꯡꯕ꯭ꯔꯥ? ꯑꯧ, ꯈꯪꯅꯤꯡꯉꯦ, ꯀꯅꯥꯅꯣ? ꯅꯪ ꯆꯅꯨ IPS ꯀꯥꯗꯣ ꯅꯪ ꯇꯥꯕ꯭ꯔꯥ? ꯃꯥꯒꯅꯦ ꯑꯩꯒꯅꯦ ꯂꯨꯍꯣꯡꯗꯣꯏꯁꯦ꯫ ꯃꯥꯒ ꯂꯨꯍꯣꯡꯗꯣꯏꯕ? ꯄꯛꯇꯔꯦꯍꯦ ꯏꯕꯨꯡꯉꯣ, ꯅꯪꯁꯨ ꯄꯥꯏꯗ ꯍꯥꯏꯖꯜꯂꯅꯨ꯫ ꯁꯈꯤꯇꯣꯝꯕꯤ, ꯅꯦꯠ ꯄꯦꯛ ꯂꯣꯏꯔꯝꯗꯥꯏꯁꯦ ꯄꯥꯝꯕꯣꯝꯒ ꯆꯣꯡꯕ꯭ꯔꯣ? ꯑꯩꯗꯤ ꯄꯥꯝꯕꯣꯝꯁꯦ ꯈꯞꯄꯗ ꯈꯞꯄꯗ ꯌꯥꯗ꯭ꯔꯦ꯫ ꯍꯣꯟꯗꯪ ꯇꯅꯠꯇꯤꯌꯦ꯫ ꯑꯩꯁꯨ ꯃꯤꯠꯀꯁꯦ ꯈꯞꯄꯗ ꯈꯞꯄꯗ ꯇꯨꯝꯐꯝ ꯂꯥꯛꯐꯝꯒ ꯈꯪꯗꯦ꯫ ꯑꯁ, ꯄꯥꯝꯕꯣꯝꯒꯁꯦ ꯅ ꯈꯨꯆꯣꯡ ꯑꯃ ꯅꯦꯠ ꯄꯦꯛ ꯂꯣꯏꯈꯤꯕꯒꯤꯔ ꯀꯩꯅꯣ ꯈꯪꯗꯦꯃꯤ꯫ ꯑꯁ, ꯂꯣꯏꯔꯦ, ꯂꯣꯏꯔꯦ꯫ ꯀꯤꯍꯣꯝ ꯆꯥꯕꯗꯣ ꯑꯩꯁꯨ ꯈꯔ ꯌꯥꯎꯒꯦ꯫ ꯐꯖꯕꯤ, ꯅꯪ ꯀꯗꯥꯏꯗꯩꯅꯣ? ꯑꯩꯁꯨꯅꯦ ꯀꯤꯍꯣꯝ ꯆꯥꯕ ꯆꯠꯅꯕ ꯅꯨꯄꯥ ꯑꯃ ꯊꯤꯔꯛꯏꯕ꯫ ꯍꯦ, ꯋꯥꯊꯤ ꯋꯥꯔꯦꯝ ꯀꯩ ꯀꯔꯤ ꯋꯥꯊꯤꯅꯣ? ꯍꯥ, ꯀꯔꯤ ꯋꯥꯊꯤꯅꯣꯕ? ꯍꯨꯔꯥꯟꯕ! ꯅꯪ ꯉꯁꯤꯗꯤ ꯍꯨꯔꯥꯟꯕ ꯐꯥꯔꯦꯗꯅ꯫ ꯑꯩ ꯅꯣꯏ ꯅꯄꯥ ꯍꯨꯔꯥꯟꯕ꯫ ꯀꯔꯤ ꯏꯄꯥ ꯍꯨꯔꯥꯟ ꯏꯕꯨꯡꯉꯣ, ꯁꯅꯥꯏꯁꯨ ꯈꯤꯇꯪꯗꯤ ꯊꯛꯆꯒꯦꯗꯅ꯫ ꯑꯦ, ꯂꯣꯏꯗꯤ ꯇꯧ ꯂꯩꯔꯝꯃꯤꯁꯤ, ꯈꯤꯇꯪ ꯉꯥꯏ ꯂꯩꯔꯝꯃꯤꯅꯦ꯫ ꯉꯥꯏꯈꯣ, ꯊꯛꯇ꯭ꯔꯤꯌꯦ, ꯀꯔꯤꯅꯣ? ꯁꯣꯝꯗ ꯄꯨꯁꯜꯂꯛꯑꯣ, ꯊꯛꯇ꯭ꯔꯤꯕꯗꯣ ꯑꯩꯗꯤ ꯁꯣꯝꯗ꯫ ꯃꯥꯂꯪꯕ, ꯅꯪꯁꯦ ꯉꯥꯎꯏꯗ꯫ ꯄꯤꯕꯥꯒꯤ ꯁꯝꯂꯥꯡꯕꯨ ꯀꯔꯤꯒꯤ? ꯃꯥꯂꯪꯕꯗꯤ ꯉꯥꯎꯕ ꯅꯠꯇꯦ, ꯃꯥꯂꯪꯕꯗꯤ ꯍꯥꯠꯈꯤꯕꯅꯦ, ꯍꯥꯠꯈꯤꯕ꯫ ꯏꯁꯤꯡ ꯉꯥꯏꯍꯥꯛ ꯀꯥꯕꯁꯤꯗ ꯁꯒꯠ ꯁꯒꯠ ꯍꯜꯂꯤ ꯏꯕꯦꯝꯃ, ꯍꯜꯂꯤ꯫ ꯍꯣꯏ, ꯃꯥꯜꯂꯗꯅ꯫ ꯀꯥꯏ ꯂꯩꯖꯥꯠꯅꯣ ꯏꯕꯣꯝꯆꯥꯗꯨꯕꯣ? ꯏꯕꯣꯝꯆꯥ! ꯑꯦ, ꯃꯉꯥꯜ! ꯏꯕꯣꯝꯆꯥ ꯎꯕ꯭ꯔꯣ? ꯎꯗꯦꯅꯦ꯫ ꯑꯁ, ꯀꯥꯏ ꯆꯪꯉꯤꯖꯥꯠꯅꯣ ꯑꯗꯨꯅꯦ? ꯏꯕꯣꯝꯆꯥ! ꯀꯥꯏ ꯆꯠꯈ꯭ꯔꯖꯥꯠꯅꯣ ꯏꯕꯣꯝꯆꯥꯗꯨꯕꯣ? ꯏꯕꯣꯝꯆꯥꯎ! ꯌꯥꯔꯦ, ꯍꯧꯒꯠꯂꯣ꯫ ꯏꯕꯣꯝꯆꯥꯎ! ꯏꯕꯣꯝꯆꯥꯎ! It's okay. ꯃꯦꯟꯁꯤꯟꯕ ꯉꯝꯗ꯭ꯔꯕ ꯏꯕꯣꯇꯣꯟꯒꯤ ꯂꯋꯥꯏꯁꯦ, ꯑꯩꯒꯤ ꯊꯧꯔꯕ ꯀꯥꯇꯤꯅ ꯍꯦꯟꯅ ꯍꯟꯖꯤꯟ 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 ꯀꯛꯊꯠꯂꯒꯦ꯫